ꯍꯟꯗꯛꯀꯤ ꯆꯥꯛꯀꯧꯕꯁꯦ ꯅꯪ ꯆꯠꯄ ꯁꯨꯡꯌꯥ ꯌꯥꯔꯣꯏ꯫ ꯀꯔꯤꯒꯤꯅꯣ ꯍꯥꯏꯁꯦ? ꯌꯥꯝꯕꯨꯡ, ꯑꯩ ꯆꯥꯛꯀꯧꯕ ꯆꯠꯂꯨꯒꯦꯀꯣ꯫ ꯅꯣꯏꯒꯤ ꯅꯕꯨꯡ ꯂꯥꯏꯔꯕꯗꯨꯅ ꯀꯔꯤ ꯍꯥꯞꯄꯛꯀꯅꯤ ꯍꯥꯏꯅꯣ, ꯍꯥ? ꯃꯁꯛ ꯊꯣꯛꯄ ꯄꯣꯠꯁꯛꯇꯤ ꯑꯝꯇ ꯍꯥꯞꯄꯛꯑꯣꯏꯗꯕꯗ꯫ ꯌꯥꯝꯕꯨꯡꯗꯤ ꯑꯆꯧꯕ ꯊꯕꯛ ꯑꯃ ꯇꯧꯔꯒ ꯋꯥꯈꯜꯅ ꯄꯤꯛꯄ ꯋꯥꯈꯜ ꯈꯟꯕ ꯃꯤ ꯑꯣꯏꯔꯝꯃꯦꯗꯅ꯫ ꯌꯥꯝꯕꯨꯡꯗꯤ ꯈꯪꯗ꯭ꯔ ꯃꯥꯜꯂꯦ ꯅꯤꯉꯣꯜ ꯆꯥꯛꯀꯧꯕꯒꯤ ꯋꯥꯍꯟꯊꯣꯛꯁꯦ꯫ ꯍꯩ, ꯅꯪ ꯌꯥꯝ ꯈꯪꯕ꯭ꯔꯣ, ꯍꯥ? ꯅꯪ ꯌꯥꯝ ꯈꯪꯕ꯭ꯔꯕ? ꯅꯪ ꯁꯤ ꯈꯪꯕ꯭ꯔꯥ? ꯅꯪ ꯆꯠꯄ ꯌꯥꯔꯣꯏꯗꯤ ꯌꯥꯔꯣꯏꯗꯅ꯫ ꯑꯌꯣ ꯃꯥ! ꯌꯥꯝꯕꯨꯡꯗꯤ ꯃꯤ ꯅꯠꯇꯤꯌꯦ, ꯁꯥꯅꯦ ꯁꯥ꯫ ꯃꯤꯒꯤ ꯋꯥꯈꯜ ꯆꯦꯟꯗꯕ ꯅꯪꯒꯤ ꯅꯥꯛꯇ ꯂꯩꯒꯗꯕ ꯅꯠꯇꯦ꯫ ꯂꯥꯏꯔꯕ ꯏꯕꯨꯡꯗꯨꯒꯤ ꯃꯅꯥꯛꯇ ꯂꯩꯖꯔꯨꯔꯒꯦ꯫ ꯍꯣ, ꯂꯩꯖꯔꯨꯔꯣ, ꯂꯩꯖꯔꯨꯔꯣ꯫ ꯂꯥꯏꯔꯕ ꯅꯕꯨꯡ ꯀꯨꯝꯂꯩꯅꯥ ꯆꯦꯟꯕꯗꯨꯒ꯫ ꯌꯥꯝꯕꯨꯡ, ꯅꯆꯤꯟꯃꯛꯅ꯫ ꯀꯩꯅꯣ ꯉꯁꯤꯁꯤꯕꯨ? ꯏꯁꯥꯁꯦ ꯌꯥꯝ ꯅꯨꯡꯉꯥꯏꯇꯦ꯫ ꯏꯆꯟꯗꯨꯕꯨ ꯂꯥꯛꯑꯒ ꯀꯔꯤꯅꯣ ꯈꯟꯗꯣꯏꯁꯤꯕꯨ? ꯇꯥꯃꯣ, ꯇꯥꯃꯣ, ꯑꯩ ꯂꯥꯛꯑꯦ ꯇꯥꯃꯣ꯫ ꯀꯩꯅꯣ ꯅꯪꯅ ꯉꯁꯤ ꯇꯧꯔꯤꯕ ꯃꯇꯧꯁꯤꯕꯣ? ꯏꯆꯟꯕꯨ ꯀꯩꯗꯧꯔꯒꯦ? ꯉꯁꯤꯗꯩꯗꯤ ꯑꯩ ꯌꯨꯝꯁꯤꯗ ꯍꯜꯂꯛꯑꯕꯅꯦ ꯇꯥꯃꯣ꯫ ꯍꯥ? ꯀꯔꯤꯑꯕ? ꯇꯥꯃꯣ, ꯇꯥꯃꯣ, ꯀꯩꯗꯧꯔꯒꯦꯁꯦ? ꯃꯤꯠ ꯄꯥꯡꯉꯨꯁꯦ ꯇꯥꯃꯣ꯫ ꯅꯆꯟ ꯂꯥꯏꯕꯛ ꯊꯤꯕꯤꯁꯦ ꯎꯕꯗ ꯆꯠꯂꯒ ꯑꯣꯏꯔꯦ꯫ ꯇꯥꯃꯣ, ꯑꯩꯁꯨ ꯇꯥꯃꯣꯒꯤ ꯇꯨꯡ ꯏꯜꯂꯛꯑꯒꯦꯀꯣ꯫